ꯑꯩꯕꯨ ꯆꯪꯁꯤꯔꯅꯦ ꯆꯪꯉꯣꯏꯁꯤꯔꯅꯦ ꯇꯧꯔꯤꯁꯤꯕꯣ ꯍꯦꯔꯥ ꯁꯤꯒꯤ ꯐꯤꯕꯝꯁꯤꯗ ꯀꯃꯥꯏꯅ ꯆꯪꯉꯣꯏꯗꯣꯏꯅꯣꯗ ꯑꯣ 이마 ꯊꯔꯣ 이따 아이고이 군다 한턱 누미당 고등기 아망상도 공함부 장부 미싱다 닝주원도 구박나 애객다야 이제 능 따르부 나트로 와치 와렘 강버시 아코지 군지는 마헬레 해누빠 마주 좀 여보수 아코지 송야오 해야위라로 아코지 람한데 공함바니나 가수 떠오르 와르누 홀네 아이고 이제 생디 버전 생머니 아두는 뭐 융기 아망상다 아이고의 공함비드시니까요 하이주 하이브니 러북 람항다 만나마하가 아무것도 지엔드나 밤버지나부 해는 웅아이다 난 멀보 공함바게 와리 찬나라바니나 아이와냐 함닝강려 다이보 저도해 능 뭐마당 사이수 강대 사디수 강대 오, sak phajaba marupsa sak thiba tonaw khoidi luhong dore he noi se ngang ge hai jula ina thirak ni se kuira bari 어이 너냐고 할방가누 후란바 낭원들 레이니 하리부 누피주부 마사가 묵게 예닝이냐 마사께 송파 흑 바자라 마로 할비게 he yaho ba hai ba sonam thiba tonaw gi tok tam jong ne gyan ta na layu ne noi labuk lamang da hui dong na khong ha ma he hek chatli hai ba ai paw ba tai noi madu tong nu ko hayeng ai gi nupi na ga ising sok pasat pada lambi sorok ta ga na khong ham da leiramadi ne tana kaw ga dam khangui bo 뭐시기 또 나오세 미디 버지나 우시트레 해 난 아이가 묵다 부대나지 할브로 소화다 짜빙양레가 아파오 차는 왜봐 hey luhong am da sida ne phialab liga tai dana sallinga sida amgot pau phul te nanga phuna bai lem te ko phuna gi haraga na madu gi tum man ba ko pik tu ko phuna horo ai chale he 빅트루 낭보가 나야 될라 이게 빅트루 가라 갑자기 야래 해낭수 cấp tình nha san không có hết mà là tana mà nhà một cái đó cho lắm nhỉ hay gì thằng chắc mày bây giờ mình ăn cái lời lắm nhỉ 마디 해당 마이 베기 만나다 술래있더라 해당 마이 바다 항라수 강대하이 mà tôi cái thằng chắc mày mà hay đâu ấy thì không tha thật ra chứ cảm giác là mà rồi là mà hay đi ba chơi giúp hắn làm cha rồi bani mà hậu dịch phao lắm hiện bà tốt chẳng nha 이따 빅트루 망크레나 수마이나 투비나 둠라이 버디 야로에 가다이 델라이리노 아이 고야 목다 데이나 버타우시 라이카이 미싱수 항보다 아마타 콘디 ngasi miyam da lizagadawriba wari asi asengma thokiba thaudok amada yumpham oiba adugumlaba wari amani Bihar gi khungang amada Ramu kauba lairaba nupa ama leiramba zani mahaki chahi matang siga hairurabadi mahak ase pothaba yaba chahi matang yorabani adubu leita lairabana kanmanbana mahak athapa mapham singda chatchatuna sel talami nongmagi numit amada mahak athapa mapham da chatluraga halakpada gari da chatlabadi sel tingani haidana makhongna chatlami adubu thengzilakpana maram oiraga mahak asamba lambi thiba tarami umang ama phauraga lai matam aduda mahak chak sulamlami aduga wabana sukham thenglami matam aduda mahakna kanagomba matang thengnarabadi mahaki aram khorang base khajikta oirabasu kokjagani haina khalami tan chanaraduna matam aduda mahakna sumyenglakpada yum piktak tawba khangpok sangama leiba urami mahakna tan jari khaladuna sangsilaga kana leigi haidana kauruba matamda yum adudagi yamna ahal oirabi hanubi ma tholaklami mahakna hanubi duda wari pumbalirami ai sumai tawdana thabak chatlubani ai chak yamna lame yamna ware numisidangdi yum masida pothajagi haina hairami matam aduda hanubi duna harau harau yaraklami hoi potharo nangi chana thaknaba ai loina sembiragi haiduna hanubi dun hairaklami matam aduda hallado haraubana loiri haibadi mahaki aram khorangba
ꯃꯥꯅ ꯋꯥꯔꯛꯄꯁꯤꯡ ꯑꯗꯣ ꯄꯣꯊꯥꯕ ꯐꯪꯂꯅꯤ ꯑꯃꯗꯤ ꯃꯍꯥꯛꯀꯤ ꯑꯔꯥꯝ ꯈꯧꯔꯥꯡꯕ ꯀꯣꯛꯂꯅꯤ ꯈꯟꯕꯗ ꯌꯥꯝꯅ ꯅꯨꯡꯉꯥꯏꯖꯔꯝꯃꯤ꯫ ꯑꯁꯨꯝ ꯇꯧꯗꯅ ꯍꯅꯨꯕꯤ ꯑꯗꯨꯅ ꯆꯥꯛ ꯏꯁꯤꯡ ꯊꯣꯡꯒꯠꯈ꯭ꯔꯦ꯫ ꯍꯅꯨꯕ ꯑꯗꯨꯅ ꯍꯪꯉꯤ ꯅꯨꯄꯤ ꯑꯗꯨꯗ ꯀꯔꯝꯅ ꯎꯃꯪ ꯑꯁꯤꯗ ꯅꯇꯣꯝꯇ ꯂꯩꯔꯝꯂꯤꯕꯅꯣ ꯍꯥꯏꯗꯅ꯫ ꯍꯅꯨꯕꯤ ꯑꯗꯨꯅ ꯃꯁꯦ ꯑꯩꯒꯤ ꯌꯨꯝꯅꯤ, ꯁꯤ ꯈꯛꯇꯃꯛꯅꯤ ꯃꯥꯅ ꯍꯥꯏꯔꯛꯈꯤꯕ꯫ ꯍꯅꯨꯕꯤ ꯑꯗꯨꯒꯤ ꯃꯑꯣꯡ ꯃꯇꯧꯗꯨꯗ ꯅꯨꯄꯥ ꯑꯗꯨꯁꯨ ꯇꯜꯂꯗꯨꯅ ꯋꯥ ꯃꯈꯥ ꯇꯥꯔꯨꯗ꯭ꯔꯦ꯫ ꯉꯥꯏꯍꯥꯛ ꯂꯩꯔꯒ ꯆꯥꯛ ꯊꯣꯡꯕ ꯊꯥꯛꯄ ꯂꯣꯏꯔꯗꯨꯅ ꯑꯍꯜ ꯑꯗꯨꯒ ꯍꯅꯨꯕꯤ ꯑꯗꯨꯒ ꯄꯨꯟꯅ ꯆꯥꯃꯤꯟꯅꯔꯝꯃꯤ꯫ ꯑꯗꯨꯒ ꯆꯥꯛ ꯇꯣꯛꯂꯕ ꯃꯇꯨꯡꯗ ꯍꯅꯨꯕꯤ ꯑꯗꯨꯅ ꯔꯥꯃꯨꯒꯤ ꯇꯨꯝꯅꯕ ꯁꯦꯝ ꯁꯥꯕ ꯄꯨꯝꯕ ꯂꯣꯏꯔꯝꯃꯤ꯫ ꯃꯈꯣꯏꯒꯤ ꯌꯨꯝ ꯑꯗꯨꯗꯤ ꯈꯥꯡꯄꯣꯛꯁꯪ ꯑꯣꯏꯕꯅ ꯀꯥ ꯑꯃꯈꯛꯇꯪ ꯄꯤꯛꯇꯛꯅ ꯂꯩꯕꯅꯤ꯫ ꯃꯈꯣꯏ ꯑꯅꯤꯅ ꯇꯨꯝꯕ ꯃꯇꯝꯗ ꯐꯛꯂꯥꯡꯂꯣꯝꯗ ꯃꯃꯥꯏꯗꯣ ꯑꯣꯟꯁꯤꯟꯅꯔꯒ ꯃꯌꯥꯏꯗꯅ ꯊꯥꯎꯃꯩ ꯂꯥꯇꯔꯟ ꯑꯃ ꯊꯥꯜꯂꯒ ꯇꯨꯝꯂꯝꯃꯤ꯫ ꯃꯇꯝ ꯑꯗꯨꯗ ꯃꯍꯧꯁꯥꯗꯒꯤ ꯔꯥꯃꯨꯗꯤ ꯇꯨꯝꯕꯗ ꯃꯩ ꯊꯥꯟꯕ, ꯃꯩ ꯉꯥꯟꯕꯁꯦ ꯍꯩꯅꯗꯕ ꯖꯥꯠꯅꯤ꯫ ꯑꯗꯨꯕꯨ ꯃꯤꯒꯤ ꯃꯌꯨꯝꯅꯤꯅ ꯊꯥꯜꯂꯤꯕ ꯃꯩꯗꯨ ꯆꯪꯁꯤꯜꯂꯒ ꯃꯨꯊꯠꯂꯨꯕꯁꯨ ꯍꯦꯛ ꯉꯝꯗ꯫ ꯑꯗꯨꯅ ꯃꯥ ꯇꯨꯝꯗꯕꯗꯤ ꯌꯥꯗ ꯋꯥꯔꯨꯕ ꯀꯧꯕꯅꯤꯅ ꯍꯦꯛꯇ ꯍꯥꯏꯔꯒꯦ ꯈꯜꯂꯗꯨꯅ ꯍꯅꯨꯕꯤꯗꯨ ꯃꯥꯅ ꯍꯧꯗꯣꯛꯑꯝꯃꯦꯕ꯫ ꯑꯗꯨꯕꯨ ꯑꯅꯤꯔꯛ ꯑꯍꯨꯝꯂꯛ ꯀꯧꯕꯗ ꯍꯅꯨꯕꯤꯗꯨ ꯇꯥꯔꯛꯇ꯭ꯔꯦ, ꯇꯥꯃꯜꯂꯛꯇ꯭ꯔꯦ꯫ ꯃꯥꯅ ꯑꯃꯨꯛꯀꯁꯨ ꯀꯧꯏ꯫ ꯀꯣꯟꯅ ꯊꯪꯗ ꯍꯅꯨꯕꯤ ꯑꯗꯨꯅ ꯀꯩꯗꯧꯔꯒꯦ ꯍꯥꯏꯅ ꯍꯪꯉꯤ꯫ ꯃꯥꯅ ꯋꯥꯔꯤ ꯄꯨꯝꯕ ꯂꯤꯔꯦ꯫ ꯑꯩꯗꯤ ꯁꯨꯃꯥꯏꯅ ꯃꯩ ꯊꯥꯜꯂꯒ ꯇꯨꯝꯕꯁꯦ ꯍꯩꯅꯗꯦ, ꯃꯔꯝ ꯑꯗꯨꯅ ꯌꯥꯔꯒꯗꯤ ꯃꯩꯁꯦ ꯑꯃꯨꯛꯇ ꯃꯨꯊꯠꯄꯤꯌꯨ ꯍꯥꯏꯅ ꯍꯥꯏꯔꯝꯃꯤ꯫ ꯃꯇꯝ ꯑꯗꯨꯗ ꯍꯅꯨꯕꯤꯗꯨꯅ ꯍꯣꯏ ꯑꯩꯗꯤ ꯏꯁꯥꯒ ꯁꯣꯟꯕꯅꯤꯅ ꯍꯧꯒꯠ ꯀꯥꯡꯈꯠ ꯄꯥꯛꯅꯗꯤ ꯉꯝꯗ꯭ꯔꯦ, ꯍꯣꯏ ꯃꯨꯊꯠꯂꯒꯦ ꯍꯥꯏꯔꯒ ꯃꯃꯥꯏꯁꯦ ꯑꯣꯟꯊꯣꯔꯛꯑꯒ ꯃꯥꯒꯤ ꯃꯔꯩꯗꯣ ꯆꯨꯝꯒꯤ ꯃꯔꯩꯒꯨꯝ ꯁꯥꯡꯅ ꯇꯤꯡꯊꯣꯔꯛꯑꯒ ꯊꯥꯎꯃꯩ ꯂꯥꯟꯇꯦꯔꯗꯣ ꯃꯔꯩ ꯑꯗꯨꯅ ꯃꯨꯊꯠꯈꯤ꯫ ꯑꯗꯨꯒ ꯃꯍꯥꯛ ꯍꯧꯅ ꯂꯝꯍꯨꯏꯒꯨꯝ ꯈꯥꯛꯅ ꯅꯣꯛꯂꯛꯈꯤ꯫ ꯃꯗꯨ ꯎꯕꯗ, ꯃꯥꯒꯤ ꯅꯣꯛꯄꯒꯤ ꯈꯣꯟꯖꯦꯜꯗꯨ ꯇꯥꯕꯗ ꯔꯥꯃꯨ ꯃꯇꯣꯝꯇ ꯑꯗꯨꯃꯛ ꯋꯥꯟꯊꯈ꯭ꯔꯦ꯫ ꯑꯁꯨꯝꯅ ꯅꯨꯃꯤꯠ ꯑꯗꯨ ꯍꯧꯈ꯭ꯔꯦ꯫ ꯃꯊꯪꯒꯤ ꯅꯨꯃꯤꯠꯇ ꯎꯃꯪ ꯑꯗꯨꯗ ꯅꯨꯄꯥ ꯃꯆꯥ ꯈꯔ ꯂꯥꯛꯂꯝꯃꯤ꯫ ꯔꯥꯃꯨꯅ ꯃꯌꯥꯏ ꯑꯗꯨꯗ ꯒ꯭ꯌꯥꯟ ꯃꯥꯡꯗꯨꯅ ꯂꯥꯏꯍꯧ ꯇꯧꯗꯨꯅ ꯎꯃꯪ ꯑꯗꯨꯒꯤ ꯃꯌꯥꯏꯗ ꯂꯩꯔꯝꯕꯗꯣ ꯅꯨꯄꯥ ꯃꯆꯥꯁꯤꯡꯗꯨꯅ ꯎꯔꯨꯔꯤ꯫ ꯅꯨꯄꯥ ꯃꯆꯥꯁꯤꯡꯗꯨꯒꯤ ꯃꯔꯛꯇ ꯔꯥꯃꯨꯕꯨ ꯃꯁꯛ ꯈꯪꯕ ꯑꯃꯗꯤ ꯌꯥꯎꯔꯝꯕꯖꯥꯠꯅꯤ꯫ ꯃꯍꯥꯛꯅ ꯔꯥꯃꯨꯕꯨ ꯃꯌꯨꯝꯗ ꯄꯨꯔꯛꯇꯨꯅ ꯂꯥꯏꯀꯠꯅꯔꯦ꯫ ꯅꯣꯡ ꯅꯤꯅꯤꯗꯤ ꯂꯥꯏꯀꯠꯅꯔꯝꯃꯤ꯫ ꯑꯗꯨꯒꯤ ꯃꯇꯨꯡ ꯑꯍꯜ ꯑꯗꯣ ꯂꯥꯏꯕꯛ ꯊꯤꯕꯗꯒꯤ ꯑꯗꯨꯃꯛ ꯂꯩꯈꯤꯗ꯭ꯔꯦ꯫ ꯋꯥꯔꯤ ꯑꯁꯤꯅ ꯃꯤꯌꯥꯝꯗ ꯄꯤꯅꯤꯡꯂꯤꯕ ꯃꯦꯁꯦꯖꯇꯤ ꯃꯤ ꯇꯥꯟꯅꯗꯕ ꯃꯐꯝ ꯑꯃꯝ ꯑꯊꯦꯡꯗ ꯅꯇꯣꯝꯇ ꯆꯠꯀꯅꯨ ꯍꯥꯏꯕ ꯋꯥꯐꯝ ꯑꯁꯤꯅꯤ꯫ ꯑꯩꯅ ꯑꯩꯒꯤ ꯘꯔꯤꯗ ꯄꯨꯡ ꯀꯌꯥ ꯇꯥꯔꯒꯦ ꯍꯥꯏꯅ ꯌꯦꯡꯕꯗ ꯅꯨꯃꯤꯗꯥꯡꯒꯤ ꯄꯨꯡ 7 ꯇꯥꯔꯝꯂꯦ꯫ ꯅꯣꯚꯦꯝꯕꯔ ꯊꯥ ꯂꯣꯏꯁꯤꯜꯂꯛꯄꯗ ꯑꯩꯒ ꯂꯨꯍꯣꯡꯒꯗꯕꯒꯤ ꯍꯥꯏꯅ ꯁꯤꯡꯅꯗꯨꯅ ꯂꯩꯔꯤꯕꯤ ꯑꯩꯒ ꯆꯍꯤ 5 ꯍꯦꯟꯅ ꯅꯨꯡꯁꯤꯅꯔꯛꯂꯕꯤ ꯊꯔꯣꯗꯨ ꯒꯥꯔꯤ ꯑꯦꯛꯁꯤꯗꯦꯟꯗ ꯂꯩꯈꯤꯗ꯭ꯔꯦ ꯍꯥꯏꯗꯨꯅ ꯑꯩꯒꯤ ꯃꯔꯨꯞ ꯑꯃꯅ ꯃꯤꯀꯨꯞ ꯈꯔꯒꯤ ꯃꯃꯥꯡꯗ ꯄꯥꯎ ꯄꯤꯔꯝꯃꯤ꯫ ꯃꯥ ꯂꯩꯈꯤꯗ꯭ꯔꯦ ꯇꯥꯕꯗ ꯑꯩ ꯋꯥꯈꯜ ꯊꯣꯛꯈꯤꯗ꯭ꯔꯦ꯫ ꯇꯨꯃꯤꯟꯅ ꯋꯥꯈꯜ ꯄꯨꯡꯕꯝꯅꯅ ꯐꯝꯗꯨꯅ ꯂꯩꯔꯤꯉꯩ ꯑꯩꯒꯤ ꯏꯃꯥꯗꯨꯁꯨ ꯊꯔꯣ ꯂꯩꯈꯤꯗ꯭ꯔꯦ ꯍꯥꯏꯕ ꯄꯥꯎ ꯑꯗꯨ ꯇꯥꯔꯕ ꯃꯥꯜꯂꯤ꯫ ꯑꯩꯒꯤ ꯏꯅꯥꯛꯇ ꯆꯪꯂꯛꯇꯨꯅ ꯑꯣꯛ ꯈꯣꯡꯅ ꯀꯞꯇꯨꯅ ꯂꯩꯈ꯭ꯔꯦ꯫ ꯏꯃꯥ ꯊꯦꯝꯅꯅꯕ ꯍꯣꯠꯅꯕꯗ ꯑꯩꯒꯤ ꯋꯥꯈꯜ ꯅꯨꯡꯉꯥꯏꯇꯕꯗꯨ ꯈꯔ ꯃꯈꯩ ꯐꯈꯤꯕ ꯃꯥꯜꯂꯤ꯫ ꯉꯥꯏꯍꯥꯛ ꯏꯃꯥꯗꯨ ꯊꯦꯝꯖꯤꯜꯂꯝꯂꯒ ꯑꯩꯒꯤ ꯀꯥꯗ ꯆꯪꯗꯨꯅ ꯄꯦꯟꯅ ꯀꯞꯄꯤ꯫ ꯑꯩꯅ ꯑꯃꯨꯛꯀ ꯍꯦꯟꯅ ꯅꯨꯡꯉꯥꯏꯇꯕꯗꯤ ꯑꯩꯒ ꯃꯥꯒ ꯑꯔꯣꯏꯕ ꯑꯣꯏꯅ ꯐꯣꯟꯗ ꯈꯠꯅꯈꯤꯕ ꯑꯗꯨꯅꯤ꯫ ꯑꯩꯅ ꯆꯩꯈꯤꯕ ꯉꯥꯡꯈꯤꯕ ꯃꯌꯥꯝ ꯑꯗꯨ ꯃꯥ ꯂꯩꯈꯤꯗ꯭ꯔꯕ ꯃꯇꯨꯡꯗ ꯊꯃꯣꯏꯗ ꯃꯆꯤꯟ ꯇꯨꯝꯂꯕ ꯄꯣꯠꯁꯛ ꯑꯃꯅ ꯊꯤꯜꯂꯛꯄꯒꯨꯝ ꯑꯩ ꯆꯩꯅꯥ ꯈꯪꯂꯝꯃꯤ꯫ ꯃꯥꯒꯤ ꯑꯔꯣꯏꯕ ꯃꯊꯧ ꯃꯉꯝ ꯑꯗꯨ ꯑꯩ ꯌꯥꯎꯕ ꯆꯠꯂꯨꯏ꯫ ꯃꯥꯒꯤ ꯅꯤꯡꯊꯤꯅ ꯀꯦꯔꯕ ꯁꯛꯇꯝ ꯑꯗꯨ ꯑꯩ ꯑꯔꯣꯏꯕ ꯑꯣꯏꯅ ꯌꯦꯡꯂꯝꯂꯒ ꯄꯟꯊꯕ ꯇꯧꯗꯅ ꯌꯨꯝꯗ ꯍꯜꯂꯛꯈꯤ꯫ ꯅꯨꯃꯤꯠꯇꯨ ꯑꯩ ꯌꯥꯝꯅ ꯀꯞꯈꯤ꯫ ꯑꯩ ꯉꯥꯏꯍꯥꯛ ꯇꯨꯝꯊꯔꯨꯔ ꯃꯥꯜꯂꯦ꯫ ꯃꯤꯀꯞ ꯊꯣꯛꯂꯛꯄꯗ ꯄꯨꯡ 12 ꯆꯞ ꯆꯥꯅ ꯇꯥꯔꯝꯂꯦ꯫ ꯑꯩꯅ ꯑꯩꯒꯤ ꯐꯣꯟ ꯑꯗꯨ ꯂꯧꯊꯣꯛꯂꯒ ꯑꯔꯣꯏꯕ ꯑꯣꯏꯅ ꯃꯉꯣꯟꯗ ꯁꯣꯔꯤ ꯍꯥꯏꯅ ꯃꯦꯁꯦꯖ ꯊꯥꯔꯝꯃꯤ꯫ ꯈꯨꯗꯛꯇ ꯃꯥꯒꯤ ꯅꯝꯕꯔꯗꯒꯤ ꯀꯔꯤꯒꯤ ꯁꯣꯔꯤꯅꯣ ꯍꯥꯏꯅ ꯃꯦꯁꯦꯖ ꯍꯜꯂꯛꯂꯝꯃꯤ꯫ ꯑꯩ ꯄꯨꯡꯉꯛ ꯉꯛꯈꯤ꯫ ꯑꯩꯅ ꯃꯥꯒꯤ ꯅꯝꯕꯔ ꯑꯗꯨꯗ ꯀꯣꯜ ꯇꯧꯁꯤꯟꯈꯤ, ꯑꯗꯨꯕꯨ ꯃꯥꯒꯤ ꯐꯣꯟ ꯑꯗꯨꯗꯤ ꯁ꯭ꯋꯤꯆ ꯑꯣꯐ ꯍꯥꯏꯔꯝꯃꯤ꯫ ꯊꯥꯖꯗ ꯑꯩꯅ ꯃꯥꯒꯤ ꯅꯝꯕꯔꯗꯨꯗ ꯃꯦꯁꯦꯖ ꯊꯥꯔꯝꯃꯤ꯫ ꯃꯍꯥꯛꯁꯨ ꯑꯩꯒꯤ ꯃꯦꯁꯦꯖ ꯈꯨꯗꯤꯡꯃꯛ ꯄꯥꯎꯈꯨꯝ ꯄꯤꯔꯝꯃꯤ꯫ ꯅꯣꯡ ꯍꯦꯛ ꯉꯥꯟꯕꯒ ꯑꯩꯅ ꯃꯥꯒꯤ ꯌꯨꯝꯗ ꯆꯠꯇꯨꯅ ꯍꯪꯂꯨꯕꯗ ꯃꯥꯅ ꯄꯥꯏꯔꯝꯕ ꯁꯤꯝ ꯑꯃꯗꯤ ꯐꯣꯟ ꯑꯗꯨ ꯃꯍꯥꯛ ꯄꯣꯠꯂꯣꯏꯕꯗ ꯍꯥꯞꯈ꯭ꯔꯦ ꯍꯥꯏꯗꯨꯅ ꯌꯨꯝꯒꯤ ꯃꯤꯁꯤꯡꯅ ꯑꯩꯉꯣꯟꯗ ꯍꯥꯏꯔꯝꯃꯤ꯫ ꯋꯥꯐꯝ ꯑꯗꯨ ꯇꯥꯕꯗ ꯑꯩ ꯉꯛꯄꯅ ꯈꯝ ꯊꯦꯡꯂꯝꯃꯤ꯫ ꯅꯨꯃꯤꯠ ꯈꯨꯗꯤꯡꯒꯤ ꯑꯩꯒ ꯃꯥꯒ ꯃꯦꯁꯦꯖ ꯊꯥꯅꯗꯨꯅ ꯍꯧꯈ꯭ꯔꯕ ꯋꯥꯔꯤ ꯀꯌꯥ ꯅꯤꯡꯁꯤꯡꯅꯔꯝꯃꯤ꯫
असुमना मतम खरा हौखरे नोंगमदी माना हिंगोंदा नंग आइगी वाखलदा गाउदुना लेरनु नंग नुपी अमगा लोहोंगलो हाइदुना इंगोंदा मेसेज थारकलमे मागी वाफम अदु अइना यारमदे अदुबु माना हाइरिबा वाफम अदु याद्रबदी अइगा अमुक हन्ना पाउ फाउनररोय हाइदुना माना अंगोंदा हाइरमी अइ नुपी अतोपगा लोहोंगबदी ngamलोय अदुबु नंगा पाउ फाउनरगा अइ पुंसी असि लेलगे हाइना मांगोंदा हाइरमी अइगी मेसेज अदु हेक थाखिबगा फरे नंग अइना हाइबा याद्रबदी अइ नंगा अमुक हन्ना पाउ फाउनररोय हाइदुना रिप्लाई हलकलमे Ngaiko nang aibu thadok tuna chatkinu nang halakho haiduna message tharami adubu madi message adu amuk han halakhidre mana message halaktrabada ai yamna kablami ma budi aina khak kawba leiramde mana aingonda reply halaktrabasu aidi numit khudingi mangonda sorry haina message thaba leplamde नोंगमगी अहिंग अमदा अइना थारोदा महौसागुम सॉरी हाइना मेसेज अमा थारमलगा तुमथकिरमी अइगी मंगलांदा थारो लागलमी अदुगा माना इंगोंदा नुक्सीने यंगलमी अदुगा इंगोंदा नंग नमित्तु पांगलो हाइना हाइरमी माना हाइरकपदा अइ मिकअप थोगलमी अइदी मंगलान ओइरबोय निंगलुरे अदुबो मादी तसेंगना ताइबंगदा लाक्तुना अइगी मांगदा लेबलरे अइसु माबु अमुक हन्ना उबा फंगबदा हाइनिंगाइ लेतना नुंगाइरमी मागा आइगा ngaihak michana duna leiringai aingonda tharogi number dagi call laklami ai tawpham khangdaduna phone duda munna yengduna leirami aina phone adu tap pairaga okay tawbuda tharona tapna hairei call adu pairunu nangna nahan makhai pau phaunariba adu ai natte